ꯀꯔꯤꯒꯤꯅꯣ 18 ꯃꯟꯕꯨ ꯑꯁꯨꯛ ꯆꯥꯎꯕ ꯏꯔꯥꯡ ꯊꯣꯛꯑꯒ ꯑꯣꯅꯔꯦꯕꯜ ꯆꯤꯐ ꯃꯤꯅꯤꯁꯇꯔꯅ ꯄ꯭ꯔꯥꯏꯝ ꯃꯤꯅꯤꯁꯇꯔ ꯑꯣꯐꯤꯁꯇ ꯂꯤꯡꯅ ꯐꯝꯃꯒ ꯁꯣꯂꯨꯁꯟ ꯇꯧꯅꯅꯕꯒꯤ ꯐꯣꯇꯣ ꯑꯝꯇ ꯊꯥꯒꯠꯄ ꯉꯝꯗꯕꯁꯤꯕꯨ? ꯑꯃꯤꯠ ꯁꯥꯍꯒ ꯂꯤꯡꯅ ꯐꯝꯃꯤꯟꯅꯔꯒ ꯁꯣꯂꯨꯁꯟ ꯇꯧꯅꯕ ꯍꯣꯠꯅꯕ ꯉꯝꯗ꯭ꯔꯤꯁꯤꯕꯨ ꯀꯔꯤ ꯑꯍꯣꯕ ꯂꯩꯒꯦ? ꯇꯣꯉꯥꯟ ꯇꯣꯉꯥꯟꯕ ꯑꯦꯖꯦꯟꯁꯤ, ꯑꯣꯔꯒꯅꯥꯏꯖꯦꯁꯟ ꯗꯤꯃꯥꯟ ꯇꯧꯕꯒꯤ ꯊꯤꯡꯖꯤꯜꯂꯛꯄ, ꯏꯂꯤꯒꯦꯜ ꯀꯥꯡꯕꯨꯅ ꯊꯤꯡꯕꯗꯨꯗ ꯅꯠꯇꯅ ꯁꯔꯀꯥꯔ ꯌꯥꯎꯅ ꯊꯤꯡꯖꯤꯜꯂꯒꯗꯤ ꯑꯩꯈꯣꯏ ꯁꯣꯔ ꯍꯣꯟꯕꯁꯤꯁꯨ ꯊꯤꯡꯖꯤꯟꯕꯤꯔꯣꯅꯦ꯫ ꯑꯩꯈꯣꯏ ꯍꯥꯟꯅꯗꯒꯤ ꯏꯟꯇꯔꯅꯦꯠ ꯀꯌꯥꯔꯛ ꯊꯤꯡꯈ꯭ꯔꯦ꯫ ꯍꯥꯟꯅꯗꯒꯤ ꯊꯤꯡꯉꯒ ꯕꯟ, ꯕ꯭ꯂꯣꯀꯦꯠ, ꯑꯥꯔꯇꯤꯐꯤꯁꯤꯌꯦꯜ ꯕ꯭ꯂꯣꯀꯦꯠ ꯅꯦꯁꯅꯦꯜ ꯍꯥꯏꯋꯦꯁꯤꯡꯗ ꯊꯤꯡꯉꯒ ꯂꯩ꯫ ꯆꯥꯅꯕ ꯊꯛꯅꯕ ꯏꯁꯦꯟꯁꯤꯌꯦꯜ ꯀꯃꯣꯗꯤꯇꯤ ꯐꯪꯗꯗꯅ ꯂꯩ ꯕ꯭ꯂꯣꯀꯦꯠ ꯃꯌꯥꯝꯁꯤꯅ꯫ ꯑꯗꯨꯒꯤ ꯃꯊꯛꯇ ꯇꯣꯉꯥꯟ ꯇꯣꯉꯥꯟꯕ ꯑꯣꯔꯒꯅꯥꯏꯖꯦꯁꯟꯅ ꯊꯤꯡꯉꯤꯕ, ꯏꯂꯤꯒꯦꯜ ꯀꯥꯡꯕꯨꯅ ꯊꯤꯡꯉꯤꯕ, ꯑꯗꯨꯒ ꯁꯔꯀꯥꯔꯅꯁꯨ ꯊꯤꯡꯖꯤꯟꯕ꯫ ꯑꯩꯈꯣꯏꯁꯨ ꯀꯗꯥꯏꯗ ꯍꯤꯡꯗꯣꯏꯅꯣ? ꯑꯩꯈꯣꯏꯁꯦ ꯀꯗꯥꯏꯗ ꯂꯩꯗꯧꯅꯣ? ꯂꯩꯉꯥꯛ ꯑꯃ ꯂꯩꯕꯒꯤ ꯄ꯭ꯔꯥꯏꯚꯦꯠ ꯑꯣꯔ ꯑꯗꯒꯤ ꯇꯣꯉꯥꯟ ꯇꯣꯉꯥꯟꯕ ꯑꯦꯖꯦꯟꯁꯤ, ꯑꯣꯔꯒꯅꯥꯏꯖꯦꯁꯟ ꯗꯤꯃꯥꯟ ꯇꯧꯕꯒꯤ ꯊꯤꯡꯖꯤꯜꯂꯛꯄ, ꯏꯂꯤꯒꯦꯜ ꯀꯥꯡꯕꯨꯅ ꯊꯤꯡꯕꯗꯨꯗ ꯅꯠꯇꯅ ꯁꯔꯀꯥꯔ ꯌꯥꯎꯅ ꯊꯤꯡꯖꯤꯜꯂꯒꯗꯤ ꯑꯩꯈꯣꯏ ꯁꯣꯔ ꯍꯣꯟꯕꯁꯤꯁꯨ ꯊꯤꯡꯖꯤꯟꯕꯤꯔꯣꯅꯦ꯫ ꯑꯗꯨ ꯅꯠꯇꯅ ꯍꯥꯏꯅꯤꯡꯉꯥꯏ ꯂꯩꯇꯦ꯫ ꯁꯤꯗꯒꯤ ꯍꯦꯟꯅ ꯋꯣꯔꯁ ꯁꯤꯆꯨꯋꯦꯁꯟꯁ, ꯑꯗꯒꯤ ꯍꯣꯔꯤꯐꯤꯛ ꯁꯤꯆꯨꯋꯦꯁꯟꯁ, ꯇ꯭ꯔꯦꯖꯦꯗꯤꯁ ꯂꯩꯉꯥꯛ ꯑꯁꯤꯗ ꯂꯩꯔꯤꯕ ꯃꯌꯥꯝꯁꯤꯡꯁꯤꯕꯨ ꯎꯕꯤꯗ꯭ꯔꯕ꯭ꯔꯥ, ꯈꯪꯕꯤꯗ꯭ꯔꯕ꯭ꯔꯣ? ꯃꯁꯤ ꯇꯧꯕꯤꯅꯨ꯫ ꯏꯟꯇꯔꯅꯦꯠ ꯕꯦꯟ ꯍꯥꯡꯗꯣꯛꯄꯤꯌꯨ, ꯁ꯭ꯀꯨꯜ ꯀꯣꯂꯦꯖ ꯍꯥꯡꯗꯣꯛꯄꯤꯌꯨ꯫ ꯕꯟ ꯕ꯭ꯂꯣꯀꯦꯠ ꯇꯧꯔꯤꯕꯁꯤ ꯑꯥꯗ ꯅꯦꯁꯅꯦꯜ ꯍꯥꯏꯋꯦ ꯃꯌꯥꯝ ꯊꯤꯡꯉꯒ ꯏꯁꯦꯟꯁꯤꯌꯦꯜ ꯀꯃꯣꯗꯤꯇꯤꯁ ꯃꯌꯥꯝ, ꯚꯥꯔꯠꯇ ꯈ꯭ꯋꯥꯏꯗꯒꯤ ꯄꯣꯠ ꯆꯩ ꯇꯥꯡꯕ ꯃꯃꯜ ꯑꯣꯏꯔꯤꯕ ꯃꯌꯥꯝꯁꯤ ꯂꯧꯊꯣꯛꯅꯕ ꯍꯣꯠꯅꯈꯤꯗꯦ ꯍꯥꯏꯗ꯭ꯔꯒ ꯒꯣꯔꯃꯦꯟꯗꯁꯨ ꯌꯥꯎꯅ ꯊꯤꯡꯖꯤꯜꯂꯤ꯫ ꯀꯩꯗꯧꯅꯣ ꯁꯤꯕꯨ? ꯑꯗꯨꯅ ꯁꯔꯀꯥꯔꯒꯤ ꯂꯩꯔꯤꯕ ꯃꯌꯥꯝꯁꯦ, ꯑꯩꯈꯣꯏ ꯁꯔꯀꯥꯔ, BJP, Congress, BJP, India block ꯅꯠꯇꯦ꯫ ꯑꯦꯖ ꯑꯦ ꯍ꯭ꯌꯨꯃꯦꯟ ꯕꯤꯡ, ꯃꯤ ꯑꯃ ꯑꯣꯏꯅ ꯍꯥꯏꯖꯕꯅꯤ꯫ ꯍꯥꯏꯔꯨꯔꯒ, ꯑꯩꯈꯣꯏꯅ ꯍꯥꯏꯔꯨꯔꯒꯅ ꯄꯣꯂꯤꯇꯤꯀꯦꯜ ꯑꯣꯏꯅ high. It is whatever we speak, ꯃꯁꯦ ꯀꯣꯟꯁꯇꯤꯇ꯭ꯌꯨꯁꯟꯗ ꯂꯩꯕ ꯑꯩꯈꯣꯏꯒꯤ ꯔꯥꯏꯠꯁ ꯃꯌꯥꯝꯁꯤꯡ, ꯑꯩꯈꯣꯏꯅ ꯐꯪꯐꯝ ꯊꯣꯛꯄ, ꯍꯪꯐꯝ ꯊꯣꯛꯄ, ꯍꯥꯏꯐꯝ ꯊꯣꯛꯄ ꯃꯌꯥꯝꯗꯣ ꯑꯩꯈꯣꯏꯅ ꯍꯥꯏꯖꯔꯤꯕꯁꯦ ꯁꯤꯅꯦꯕ꯫ ꯈꯨꯗꯛꯇ ꯁ꯭ꯀꯨꯜ ꯏꯟꯁꯇꯤꯇ꯭ꯌꯨꯁꯟꯁ ꯃꯌꯥꯝꯁꯤꯡ ꯍꯥꯡꯗꯣꯛꯄꯤꯌꯨ, ꯑꯗꯨꯒ ꯀꯟꯇ꯭ꯔꯣꯜ ꯇꯧꯕꯤꯌꯨ, ꯁꯦꯀꯨꯔꯤꯇꯤꯁꯅ ꯃꯁꯤ ꯉꯥꯛꯄꯤꯌꯨ, ꯑꯗꯨꯒ ꯐꯖꯅ ꯆꯠꯊꯍꯟꯕꯤꯌꯨ꯫ ꯁꯥꯟꯇꯤ ꯄꯨꯔꯛꯅꯅꯕ ꯑꯩꯈꯣꯏꯅ ꯇꯥꯟꯖꯔꯤꯕ ꯗꯤꯃꯥꯟ, ꯃꯅꯤꯄꯨꯔꯒꯤ ꯄ꯭ꯔꯖꯥ ꯃꯤꯌꯥꯝꯅ ꯉꯁꯤ ꯇꯥꯜꯂꯤꯕ ꯗꯤꯃꯥꯟ ꯃꯌꯥꯝꯁꯦ ꯁꯔꯀꯥꯔꯁꯤꯅ ꯇꯥꯕꯤꯗ꯭ꯔꯤꯁꯤꯕꯨ ꯀꯔꯤꯒꯤꯅꯣ? ꯑꯣꯜ ꯄꯣꯂꯤꯇꯤꯀꯦꯜ ꯄꯥꯔꯇꯤ ꯃꯤꯇꯤꯡ ꯀꯧꯕꯤꯔꯦ ꯍꯥꯏꯔꯒ ꯄ꯭ꯔꯥꯏꯝ ꯃꯤꯅꯤꯁꯇꯔ ꯑꯃꯨꯛꯇꯪ ꯂꯥꯛꯅꯅꯕ ꯍꯣꯠꯅꯕꯤꯌꯨ꯫ ꯑꯗꯒꯤ ꯃꯥꯅ ꯂꯥꯛꯄ ꯁꯪꯗ꯭ꯔꯦ ꯍꯥꯏꯔꯒꯅ ꯄ꯭ꯔꯥꯏꯝ ꯃꯤꯅꯤꯁꯇꯔꯒꯤ ꯑꯣꯐꯤꯁꯇ ꯄꯣꯂꯤꯇꯤꯀꯦꯜ ꯄꯥꯔꯇꯤ ꯂꯤꯗꯔ ꯃꯌꯥꯝ, MLA 60 ꯌꯥꯎꯅ ꯀꯧꯕꯤꯔꯒ ꯁꯣꯂꯨꯁꯟ ꯑꯃ ꯄꯨꯔꯛꯅꯕ ꯍꯣꯠꯅꯕꯤꯌꯨ ꯍꯥꯏꯕꯁꯤ ꯀꯔꯤꯒꯤ ꯍꯣꯠꯅꯕꯤꯗꯕꯅꯣ? ꯑꯁꯤꯒꯨꯝꯕ ꯖꯦꯅꯨꯏꯟ ꯀꯦꯁ, ꯖꯦꯅꯨꯏꯟ ꯃꯌꯥꯝ, ꯗꯤꯃꯥꯟ ꯃꯌꯥꯝ ꯑꯃ ꯍꯥꯏꯕꯅ ꯇꯥꯕꯤꯗꯦ꯫ ꯂꯩꯔꯤꯕ ꯑꯩꯈꯣꯏ ꯃꯌꯥꯝꯗ ꯕꯟ, blockade, curfew, re-imposition of Armed Forces Special Power Act, closures of all the schools and institutions. ꯁꯤꯗ ꯍꯥꯏꯅꯤꯡꯉꯥꯏ ꯂꯩꯇ꯭ꯔꯦ꯫ ꯑꯩꯈꯣꯏ ꯍꯤꯡꯕꯒꯤ ꯔꯥꯏꯠ, ꯑꯉꯥꯡꯁꯤꯡꯒꯤ ꯑꯁꯥ, ꯑꯗꯒꯤ ꯉꯁꯤ ꯑꯉꯥꯡꯁꯤꯡꯁꯤꯗ ꯃꯦꯟ ꯁ꯭ꯇ꯭ꯔꯤꯝꯗꯒꯤ ꯊꯩꯗꯣꯔꯛꯏꯕ ꯃꯌꯥꯝꯁꯤꯡꯁꯤ, ꯅꯍꯥꯁꯤꯡ ꯍꯧꯔꯛꯂꯤꯕ, ꯑꯗꯒꯤ ꯃꯈꯣꯏꯒꯤ ꯑꯁꯥ ꯃꯌꯥꯝꯁꯤꯡꯁꯤ ꯄꯨꯂꯞ ꯑꯩꯈꯣꯏ ꯃꯌꯥꯝꯁꯤꯡꯁꯤ ꯋꯥꯈꯜ ꯑꯃ ꯑꯣꯟꯅꯅ ꯑꯩꯈꯣꯏ ꯆꯠꯈꯤꯒꯗꯧꯔꯤ꯫ ꯑꯗꯨꯅ ꯃꯁꯤ ꯀꯟꯕꯤꯌꯨ꯫ ꯑꯗꯨꯅ ꯂꯩꯔꯤꯕ ꯁꯤꯆꯨꯋꯦꯁꯟꯁꯤ ꯌꯥꯝꯅ ꯑꯩꯈꯣꯏꯒꯤ ꯑꯊꯨꯕꯗ ꯃꯁꯤ ꯑꯦꯛꯁꯟ ꯂꯧꯈꯠꯄꯤꯌꯨ꯫ ꯑꯩꯈꯣꯏ ꯍꯥꯏꯅꯤꯡꯉꯥꯏ ꯂꯩꯇ꯭ꯔꯦ꯫ ꯄ꯭ꯔꯖꯥ, ꯁꯤꯚꯤꯂꯤꯌꯟꯗꯤ ꯂꯥꯏꯔꯗꯅ, even the MLAs, ministers, representative of the different constituency, ꯑꯁꯤꯒꯤ ꯄꯣꯂꯤꯇꯤꯀꯦꯜ ꯄꯥꯔꯇꯤꯁ ꯃꯌꯥꯝꯒꯤ ꯂꯤꯗꯔꯁ ꯃꯌꯥꯝꯒꯤ ꯑꯩꯈꯣꯏ ꯁꯤꯗꯩꯁꯤꯗ ꯁꯦꯐ ꯑꯣꯏꯗ꯭ꯔꯕ, the life and the properties of the civilians, ꯅꯨꯄꯤ, ꯑꯉꯥꯡ, ꯁ꯭ꯃꯣꯜ ꯕꯦꯕꯤꯁ, ꯑꯗꯒꯤ ꯑꯩꯈꯣꯏꯒꯤ ꯏꯅꯣꯁꯦꯟꯁ, ꯑꯩꯈꯣꯏꯒꯤ ꯄꯤꯄꯜꯁ ꯃꯌꯥꯝꯁꯤꯡꯁꯤꯒꯤ ꯉꯥꯛꯄ ꯉꯝꯃꯛꯇ꯭ꯔꯕꯁꯤꯕꯨ ꯀꯌꯥꯝ ꯀꯨꯏꯅ ꯑꯩꯈꯣꯏ ꯈꯥꯡꯗꯨꯅ ꯂꯩꯈꯤꯗꯒꯦ ꯍꯥꯏꯕꯁꯦ, ꯁꯔꯀꯥꯔꯁꯤꯅ ꯑꯁꯨꯝ ꯇꯥꯁꯟꯅꯗꯅ ꯇꯨꯃꯤꯟꯅ ꯂꯩꯕꯁꯦ, ꯃꯁꯤꯕꯨ ꯀꯔꯝꯕ ꯅꯨꯃꯤꯠꯇꯒ ꯇꯥꯔꯛꯈꯤꯒꯗꯒꯦ? ꯑꯗꯒꯤ ꯀꯔꯝꯕ ꯅꯨꯃꯤꯠꯇ ꯑꯩꯈꯣꯏꯒꯤ ꯅꯥꯀꯣꯡꯁꯤ ꯍꯥꯡꯗꯣꯛꯇꯨꯅ ꯇꯥꯕꯤꯔꯛꯈꯤꯒꯗꯒꯦ ꯍꯥꯏꯅ ꯈꯜꯂꯨꯕꯗꯁꯨ ꯂꯥꯝꯕ ꯐꯪꯗꯕ꯫ ꯃꯔꯝꯗꯤ it has already gone 18 months. ꯆꯍꯤ ꯊꯥ 18 ꯆꯠꯈ꯭ꯔꯕ ꯃꯇꯨꯡꯗ ꯁꯨꯡꯇꯥ ꯇꯥꯔꯛꯇ꯭ꯔꯕꯁꯤꯅ, ꯑꯗꯨꯅ ꯑꯦꯕ꯭ꯔꯤꯊꯤꯡ ꯑꯩꯈꯣꯏ ꯑꯁꯥ ꯂꯩꯇꯦ ꯍꯧꯖꯤꯛ꯫ ꯃꯁꯤꯒꯤ ꯍꯣꯜ ꯔꯦꯁꯄꯣꯟꯁꯤꯕꯤꯂꯤꯇꯤ, ꯑꯗꯒꯤ ꯇꯨ ꯏꯅꯤꯁꯤꯌꯦꯠ, ꯃꯁꯤꯒꯤ ꯏꯅꯤꯁꯤꯌꯦꯠ ꯇꯧꯅꯅꯕꯁꯤꯗꯤ ꯁꯔꯀꯥꯔ ꯍꯥꯟꯅꯤ ꯍꯥꯏꯕꯁꯤꯃꯗꯤ ꯀꯥꯎꯕꯤꯒꯅꯨ꯫ ꯁꯔꯀꯥꯔꯅ ꯃꯁꯤ ꯏꯅꯤꯁꯤꯌꯦꯠ ꯇꯧꯒꯗꯕꯅꯤ, ꯔꯦꯁꯄꯣꯟꯁꯤꯕꯤꯂꯤꯇꯤ ꯂꯧꯕꯤꯒꯗꯕꯅꯤ꯫ ꯑꯗꯒꯤ ꯄ꯭ꯔꯥꯏꯝ ꯃꯤꯅꯤꯁꯇꯔ ꯀꯧꯅꯅꯕ ꯆꯤꯐ ꯃꯤꯅꯤꯁꯇꯔ ꯃꯌꯥꯝꯅ ꯁꯤꯟꯕꯤꯒꯗꯕꯅꯤ, ꯗꯤꯜꯂꯤꯗ ꯆꯠꯀꯗꯕꯅꯤ, ꯎꯅꯕꯤꯒꯗꯕꯅꯤ꯫ ꯀꯔꯤꯒꯤꯅꯣ 18 ꯃꯟꯕꯨ ꯑꯁꯨꯛ ꯆꯥꯎꯕ ꯏꯔꯥꯡ ꯊꯣꯛꯑꯒ ꯑꯣꯅꯔꯦꯕꯜ ꯆꯤꯐ ꯃꯤꯅꯤꯁꯇꯔꯅ ꯄ꯭ꯔꯥꯏꯝ ꯃꯤꯅꯤꯁꯇꯔ ꯑꯣꯐꯤꯁꯇ ꯂꯤꯡꯅ ꯐꯝꯃꯒ ꯁꯣꯂꯨꯁꯟ ꯇꯧꯅꯅꯕꯒꯤ ꯐꯣꯇꯣ ꯑꯝꯇ ꯊꯥꯒꯠꯄ ꯉꯝꯗꯕꯁꯤꯕꯨ? ꯑꯃꯤꯠ ꯁꯥꯍꯒ ꯂꯤꯡꯅ ꯐꯝꯃꯤꯟꯅꯔꯒ ꯃꯅꯤꯄꯨꯔꯒꯤ ꯂꯤꯗꯔꯁ ꯃꯌꯥꯝ ꯀꯧꯔꯒ ꯐꯝꯃꯤꯟꯅꯔꯒ ꯁꯣꯂꯨꯁꯟ ꯇꯧꯅꯕ ꯍꯣꯠꯅꯕ ꯉꯝꯗ꯭ꯔꯤꯁꯤꯕꯨ ꯀꯔꯤ ꯑꯍꯣꯕ ꯂꯩꯒꯦ? Is there any wrong commitment? ꯀꯗꯥꯏꯗ ꯀꯃꯤꯠꯃꯦꯟ ꯇꯧꯕ ꯂꯩꯈꯤꯕ꯭ꯔꯣ ꯂꯥꯟꯅ? ꯑꯗꯨꯅ ꯃꯁꯤ ꯑꯩꯈꯣꯏ ꯌꯥꯝ ꯋꯥꯏ꯫ ꯑꯗꯨꯅ ꯑꯩꯈꯣꯏꯒꯤ ꯂꯩꯕꯥꯛ ꯀꯟꯁꯦ, ꯑꯩꯈꯣꯏ ꯁꯣꯂꯨꯁꯟ ꯄꯣꯔꯛꯁꯤ, ꯑꯩꯈꯣꯏꯒꯤ ꯃꯍꯧꯁꯥꯒꯤ ꯄꯨꯟꯁꯤ ꯍꯟꯖꯤꯜꯂꯛꯅꯅꯕ꯫ ꯃꯁꯤ ꯑꯦꯅꯤ ꯄꯣꯂꯤꯇꯤꯀꯦꯜ ꯄꯥꯔꯇꯤ ꯑꯃꯅ ꯉꯝꯃꯣꯏ, ꯁꯤꯚꯤꯜ ꯁꯣꯁꯥꯏꯇꯤ ꯑꯣꯔꯒꯅꯥꯏꯖꯦꯁꯟꯅ ꯉꯝꯃꯣꯏ, ꯑꯗꯒꯤ ꯁꯤꯚꯤꯂꯤꯌꯥꯟꯁꯤꯡꯅ ꯉꯝꯃꯣꯏ꯫ It is the only government. ꯄ꯭ꯔꯖꯥꯒꯤ ꯗꯤꯃꯣꯀ꯭ꯔꯦꯁꯤ ꯆꯠꯄ ꯂꯩꯕꯥꯛꯁꯤꯗꯗꯤ it is the only government. ꯁꯔꯀꯥꯔꯁꯤꯅ ꯈꯛꯇꯅꯤ ꯑꯩꯈꯣꯏꯅ ꯃꯁꯤꯒꯤ ꯁꯣꯂꯨꯁꯟ ꯄꯨꯔꯛꯄ ꯉꯝꯒꯗꯕꯁꯦ꯫ ꯑꯗꯨꯅ ꯑꯩꯈꯣꯏꯒꯤꯗꯤ, ꯏꯟ ꯁꯣꯔꯠ, ꯑꯩꯈꯣꯏ 10 ꯄꯣꯂꯤꯇꯤꯀꯦꯜ ꯄꯥꯔꯇꯤꯒꯤꯗꯤ ꯑꯩꯈꯣꯏ ꯁꯔꯀꯥꯔꯗ ꯑꯃꯨꯛꯀ ꯍꯟꯅ ꯔꯤꯃꯥꯏꯟ ꯇꯧꯖꯕꯅꯤ, ꯑꯩꯈꯣꯏ ꯃꯁꯤꯒꯤ ꯑꯊꯤꯡꯕ ꯃꯌꯥꯝ ꯂꯧꯊꯣꯛꯄꯤꯌꯨ, ꯑꯗꯨꯒ ꯁꯔꯀꯥꯔꯅ ꯏꯅꯤꯁꯤꯌꯦꯠ ꯇꯧꯕꯤꯗ꯭ꯔꯕꯅꯤꯅ ꯑꯩꯈꯣꯏ ꯗꯤꯜꯂꯤꯗ ꯆꯠꯂꯒ ꯑꯩꯈꯣꯏꯒꯤ ꯍꯛ ꯃꯌꯥꯝꯁꯦ ꯑꯩꯈꯣꯏꯒꯤ ꯗꯤꯃꯥꯟ ꯇꯧꯅꯅꯕꯒꯤꯗꯃꯛꯇ ꯑꯩꯈꯣꯏ ꯔꯦꯗꯤ ꯂꯩꯔꯤ ꯍꯥꯏꯅ ꯑꯩꯈꯣꯏ ꯏꯟꯗꯤꯌꯥ ꯕ꯭ꯂꯣꯛꯅ ꯂꯥꯎꯊꯣꯛꯆꯕꯅꯤ꯫